ꯕꯤꯖꯤꯅꯦꯁꯃꯦꯟꯁꯤꯡꯁꯤꯅ ꯃꯣꯏꯒꯤ ꯅꯤꯡꯊꯧꯁꯦ ꯄꯥꯟꯖꯟꯕ ꯍꯧꯈ꯭ꯔꯦꯕ꯫ ꯑꯩꯈꯣꯏꯒꯤ ꯇ꯭ꯔꯤꯄꯨꯔꯥꯒꯤ ꯑꯔꯣꯏꯕ ꯅꯤꯡꯊꯧꯁꯦ ꯑꯩ ꯃꯃꯤꯡꯗꯤ ꯀꯥꯎꯖꯔꯦ꯫ ꯑꯗꯨꯃꯥꯏꯅ ꯇꯧꯗꯅ ꯇ꯭ꯔꯤꯄꯨꯔꯤꯒꯤ ꯑꯁꯦꯡꯕ ꯅꯤꯡꯊꯧꯁꯤ ꯃꯥꯡꯈ꯭ꯔꯦꯕꯀꯣ꯫ ꯑꯩꯈꯣꯏ ꯃꯩꯇꯩ ꯅꯤꯉꯣꯜꯒꯗꯣ ꯑꯗꯨꯒꯤ ꯃꯃꯥꯡꯒꯤꯅꯦꯕ, ꯑꯔꯣꯏꯕꯗꯣ ꯑꯗꯨꯋꯥꯏꯅꯦꯕ꯫ ꯑꯗꯨꯒ ꯕꯦꯡꯒꯣꯂꯤꯒꯤ ꯅꯤꯡꯊꯧ ꯂꯥꯛꯈ꯭ꯔꯦ꯫ ꯕꯦꯡꯒꯣꯂꯤ ꯅꯤꯡꯊꯧꯁꯤꯡꯗꯨꯅ ꯑꯗꯨꯃꯥꯏꯅ ꯇꯧꯔꯒ ꯄꯥꯜꯂꯛꯄꯗꯒꯤ ꯍꯧꯖꯤꯛꯇꯤ ꯕꯦꯡꯒꯣꯂꯤꯁ ꯉꯥꯛꯇ ꯉꯥꯏꯔꯦ꯫ ꯇ꯭ꯔꯤꯄꯨꯔꯤꯁꯤꯡꯅ ꯃꯣꯏꯒꯤ ꯍꯛ ꯄꯤꯌꯨ, ꯃꯣꯏꯒꯤ ꯍꯛ, ꯑꯩꯈꯣꯏꯒꯤ ꯍꯛ ꯄꯤꯌꯨ, ꯑꯩꯈꯣꯏ ꯏꯟꯗꯤꯖꯤꯅꯁ ꯑꯩꯈꯣꯏꯒꯤ ꯍꯛ ꯄꯤꯌꯨ ꯍꯥꯏꯕ ꯃꯇꯝꯗ ꯕꯦꯡꯒꯣꯂꯤꯁꯤꯡꯅ ꯐꯨꯕꯤꯗꯅ ꯇ꯭ꯔꯤꯄꯨꯔꯤꯁꯤꯡꯗꯣ ꯃꯀꯣꯛ ꯀꯥꯏꯗꯅ ꯏ ꯇꯥꯕꯗꯣ ꯑꯩ ꯂꯥꯏꯚꯇ ꯎꯖꯔꯕꯅꯦꯕ꯫ ꯆꯨꯝꯃꯤꯀꯣ? ꯑꯗꯨꯕꯨ ꯑꯃꯨꯛ ꯅꯥꯀꯜ ꯑꯃꯔꯣꯝꯗ ꯑꯩꯅ ꯍꯪꯖꯔꯛꯄ ꯃꯇꯝꯗ ꯑꯩꯈꯣꯏꯒꯤ ꯃꯩꯇꯩꯁꯤꯡ ꯇ꯭ꯔꯤꯄꯨꯔꯥꯗ ꯂꯩꯔꯤꯕꯁꯤꯡꯁꯤꯒꯤ ꯍꯛ ꯆꯞ ꯆꯥꯅ ꯐꯪꯕ꯭ꯔꯥ? ꯑꯩꯈꯣꯏꯒꯤ ꯏꯗꯨꯀꯦꯁꯟꯗ ꯀꯔꯝꯍꯥꯏꯅ ꯇꯧꯏ? ꯃꯣꯏꯒꯤ ꯏꯀꯣꯅꯣꯃꯤꯛ ꯀꯟꯗꯤꯁꯟ ꯀꯃꯥꯏꯅ ꯇꯧꯏ ꯍꯥꯏꯅ ꯍꯪꯖꯔꯨꯕ ꯃꯇꯝꯗꯗꯤ ꯑꯩꯈꯣꯏ ꯃꯩꯇꯩꯁꯤꯡꯁꯦ ꯊꯣꯏꯅ ꯋꯥꯠꯂꯝꯗꯦꯕ꯫ ꯑꯗꯨꯃꯛ ꯃꯣꯏꯗ ꯀꯔꯞꯁꯟ ꯌꯥꯝ ꯍꯦꯟꯅ ꯀꯟꯅ ꯂꯩꯇꯦ ꯀꯣ꯫ ꯑꯩꯈꯣꯏꯒꯤ ꯁꯔꯀꯥꯔ, ꯍꯥꯟꯅ ꯄꯥꯜꯂꯝꯕ ꯁꯔꯀꯥꯔ, ꯃꯥꯅꯤꯛ ꯁꯔꯀꯥꯔ, CPI ꯀꯣ꯫ ꯑꯗꯨꯕꯨ ꯃꯇꯝꯒꯤ ꯑꯑꯣꯟꯕꯅꯤꯅ ꯑꯩꯈꯣꯏꯅ ꯌꯥꯝꯅ ꯀꯩꯅꯣ ꯇꯧꯕ, ꯀꯔꯞꯁꯟ ꯇꯧꯕꯗꯒꯤ, ꯑꯗꯨ ꯇꯧꯕꯗꯒꯤ ꯍꯥꯏꯅ ꯍꯥꯏꯔꯨꯕꯗꯨꯗꯤ ꯑꯩꯈꯣꯏꯅ ꯃꯗꯨꯗꯤ ꯍꯥꯏꯖꯔꯔꯣꯏꯒꯦ꯫ ꯃꯇꯝꯒꯤ ꯑꯑꯣꯟꯕꯗꯒꯤ ꯍꯧꯖꯤꯛꯇꯤ ꯃꯅꯤꯛ ꯁꯥꯍꯥ꯫ ꯃꯅꯤꯛ ꯁꯥꯍꯥ꯫ ꯗꯥꯛꯇꯔ ꯃꯅꯤꯛ ꯁꯥꯍꯥ꯫ ꯍꯣꯏ, ꯑꯗꯨꯃꯥꯏꯅ ꯑꯃꯨꯛ ꯂꯩꯈ꯭ꯔꯦ꯫ ꯑꯗꯨꯅꯤ ꯍꯧꯖꯤꯛꯀꯤ, ꯑꯗꯨꯅ ꯑꯩꯈꯣꯏ ꯑꯣꯖꯥ ꯍꯣꯏꯁꯤꯅ ꯉꯥꯡꯉꯨ ꯍꯥꯏꯕꯗꯨ ꯃꯣꯏ ꯌꯥꯗ꯭ꯔꯃꯤꯅ ꯑꯩꯅ ꯁꯄ꯭ꯂꯤꯃꯦꯟ ꯑꯣꯏꯅ ꯇꯧꯖꯔꯦ꯫ ꯍꯣꯏ꯫ ꯑꯩꯈꯣꯏꯁꯦ ꯑꯗꯨ ꯀꯥ ꯍꯦꯟꯅ ꯑꯩꯈꯣꯏꯅ ꯃꯤꯇꯩꯂꯣꯟꯁꯦ ꯈꯔ ꯈꯣꯏꯌꯦꯕ ꯑꯩꯈꯣꯏ ꯉꯥꯡꯉꯛꯄꯗꯁꯨ꯫ ꯑꯗꯒꯤ ꯁꯛ ꯐꯥꯎꯕ ꯕꯦꯡꯒꯣꯂꯤ ꯂꯣꯏ ꯈꯔ ꯈꯔ ꯃꯥꯜꯍꯧꯕꯅꯦ꯫ ꯑꯩꯈꯣꯏꯅ ꯆꯪꯉꯨꯕ ꯕ꯭ꯔꯥꯍꯃꯟꯒꯤ ꯏꯃꯨꯡ ꯑꯃ ꯆꯪꯉꯦꯕ꯫ ꯑꯗꯨꯒ ꯂꯝꯕꯤ ꯃꯌꯥꯏꯗ ꯑꯩꯈꯣꯏꯒꯤ ꯂꯝꯌꯥꯟꯕ ꯏꯔꯥꯕꯣꯠꯀꯤ ꯃꯨꯔꯇꯤ ꯑꯃ ꯂꯩꯕ ꯃꯐꯝꯗꯣ꯫ ꯏꯔꯥꯕꯣꯠ꯫ ꯏꯔꯥꯕꯣꯠꯀꯤ ꯃꯨꯔꯇꯤ ꯃꯨꯔꯇꯤ ꯂꯝꯕꯤ ꯃꯌꯥꯏꯗ꯫ ꯇ꯭ꯔꯤꯄꯨꯔꯥꯗ ꯑꯍꯨꯝ ꯂꯩ ꯏꯔꯥꯕꯣꯠꯀꯤ ꯃꯨꯔꯇꯤꯁꯦ꯫ ꯑꯩꯈꯣꯏꯁꯤꯅ ꯑꯒꯔꯇꯂꯥ ꯁꯤꯇꯤꯗ ꯑꯃ ꯂꯩꯔꯦ꯫ ꯁꯤꯇꯤꯗ ꯂꯩꯕꯗꯣ꯫ ꯑꯃꯅ ꯑꯩꯈꯣꯏ ꯗꯨꯔꯒꯥꯅꯒꯔꯗꯣ, ꯃꯣꯏ ꯁꯤꯗ ꯑꯃ ꯂꯩꯔꯦ꯫ ꯍꯣꯏ, ꯍꯣꯏ, ꯑꯩꯈꯣꯏꯒꯤꯅ ꯁꯤꯇꯤꯒꯤꯗ ꯑꯗꯨꯒꯤ ꯍꯦꯛ ꯃꯌꯥ ꯏꯅꯛ ꯅꯛꯄꯗ ꯃꯥꯟꯗꯣꯞ ꯂꯩ, ꯂꯩ, ꯂꯩ꯫ ꯂꯩꯔꯒ ꯑꯗꯨꯗ ꯑꯩ ꯆꯪꯖꯔꯝꯃꯦꯕꯀꯣ꯫ ꯑꯗꯨꯅꯦ, ꯑꯗꯨ ꯌꯥꯝꯅ ꯅꯨꯡꯁꯤꯕ꯫ ꯇ꯭ꯔꯤꯄꯨꯔꯤꯁꯤꯡꯅ ꯇ꯭ꯔꯤꯄꯨꯔꯥꯗꯒꯤ ꯃꯨꯠꯈꯤꯕ ꯍꯥꯏꯗꯅ ꯑꯗꯨꯃꯥꯏꯅ ꯍꯦꯛ ꯍꯦꯛ ꯑꯩꯈꯣꯏꯅ ꯄ꯭ꯔꯃꯥꯟ ꯇꯧꯋꯦꯕ꯫ ꯃꯩꯇꯩꯁꯤꯡꯅ ꯃꯅꯤꯄꯨꯔꯗꯒꯤ ꯃꯨꯠꯈꯤꯕ ꯍꯥꯏꯔꯤꯅꯦꯕ ꯀꯣ꯫ ꯅꯥꯒꯥꯂꯦꯟ ꯐꯣꯔ ꯀꯅꯥꯅꯣ? ꯅꯥꯒꯥꯁ ꯐꯣꯔ ꯅꯥꯒꯥꯂꯦꯟ ꯍꯥꯏꯗ꯭ꯔꯣ? ꯃꯤꯖꯣꯁ ꯐꯣꯔ ꯃꯤꯖꯣꯔꯥꯝ ꯍꯥꯏꯗ꯭ꯔꯣ? ꯍꯥꯏꯗ꯭ꯔꯣ? ꯃꯥꯅꯦ꯫ ꯊꯋꯥꯏ ꯂꯩꯕ ꯄꯥꯡꯒꯅꯦꯅ ꯑꯩꯈꯣꯏ ꯈꯜꯂꯕꯅꯦꯕ꯫ ꯑꯩꯈꯣꯏꯇ ꯅꯠꯇꯦ, ꯌꯨꯠꯇ ꯅꯠꯇꯦ꯫ ꯑꯃꯨꯛ ꯆꯠꯀꯅꯤ ꯑꯩ ꯇ꯭ꯔꯤꯄꯨꯔꯥꯗ꯫ ꯑꯩꯈꯣꯏ ꯅꯨꯄꯤ ꯑꯉꯥꯡ ꯍꯧꯅ ꯑꯩꯈꯣꯏ ꯒ꯭ꯌꯥꯟ ꯇꯥꯍꯟꯕ ꯑꯃ ꯃꯊꯧ ꯇꯥꯏ, ꯇꯥꯍꯟꯒꯅꯤ꯫ ꯕꯪꯒ꯭ꯂꯥꯗꯦꯁꯇꯁꯨ ꯆꯠꯀꯅꯤ꯫ ꯕꯪꯒ꯭ꯂꯥꯗꯦꯁꯇ ꯑꯩ ꯏꯁꯥ ꯂꯩꯕ ꯃꯐꯝꯁꯦ ꯕꯪꯒ꯭ꯂꯥꯗꯦꯁ ꯕꯣꯔꯗꯔꯅꯦꯕ꯫ ꯕꯣꯔꯗꯔꯗꯣ꯫ ꯀꯨꯀꯤ ꯆꯤꯟ ꯅꯨꯡ ꯌꯥꯝ ꯄꯨꯊꯣꯛ ꯄꯨꯁꯤꯟ ꯇꯧꯕꯗꯣ꯫ ꯀꯨꯀꯤꯁꯦ, KNF, ꯀꯨꯀꯤ ꯆꯤꯟ ꯅꯦꯁꯅꯦꯜ ꯐ꯭ꯔꯣꯟ, ꯕꯪꯒ꯭ꯂꯥꯗꯦꯁꯀꯤ ꯃꯤꯁꯨ ꯂꯥꯛꯏ ꯁꯤꯗ ꯀꯨꯀꯤ꯫ ꯑꯩꯈꯣꯏ ꯃꯤꯇꯩꯗꯤ ꯉꯁꯤꯐꯥꯎ ꯂꯥꯛ ꯉꯝꯗꯦ꯫ ꯕꯪꯒ꯭ꯂꯥꯗꯦꯁꯇꯁꯨ ꯀꯨꯀꯤ ꯂꯥꯛꯏ, ꯑꯁꯤꯗꯤ ꯑꯩꯈꯣꯏꯅ ꯑꯈꯪꯕꯅꯤ꯫ ꯃꯣꯏꯒꯤ, ꯏꯌꯥꯝꯕ ꯍꯣꯏ ꯃꯌꯥꯝ ꯌꯦꯡꯕꯤꯌꯨ, ꯑꯩꯈꯣꯏꯒꯤ ꯐꯦꯁꯕꯨꯛꯇ ꯈꯪꯗꯦ, ꯁꯣꯁꯤꯌꯦꯜ ꯃꯤꯗꯤꯌꯥꯗ꯫